ꯍꯟꯗꯛ ꯇꯧꯔꯛꯏꯕ ꯂꯥꯂꯣꯡꯁꯦ ꯃꯅꯤꯄꯨꯔ ꯊꯨꯒꯥꯏꯒꯦꯅ ꯇꯧꯔꯛꯄꯒꯤ ꯂꯥꯂꯣꯡ ꯑꯃ ꯃꯥꯜꯂꯦ꯫ ꯀꯔꯤꯒꯤꯅꯣ ꯑꯅ ꯑꯩꯅ ꯑꯃꯨꯛ ꯄꯜꯂꯀꯥꯟꯗ, ꯚꯥꯔꯠꯀꯤ ꯐꯣꯔꯦꯟ ꯃꯤꯅꯤꯁꯇꯔ ꯑꯣꯏꯔꯤꯕ ꯖꯌꯁꯪꯀꯔꯅ ꯀꯔꯤ ꯍꯥꯏꯈꯤꯒꯦꯕ ꯃꯥꯒꯤ ꯋꯥꯟ ꯑꯣꯐ the speech ꯆꯍꯤ 5-6ꯀꯤ ꯃꯃꯥꯡꯗ? ꯁꯤꯒꯁꯦ ꯍꯣꯠꯀꯗꯕ꯫ ꯂꯥꯏꯔꯤꯛ ꯇꯝꯖꯕ ꯁꯥꯇ꯭ꯔ ꯑꯣꯏꯕꯩꯅꯦꯕ ꯑꯩꯈꯣꯏ꯫ ꯃꯥꯅ ꯀꯔꯤ ꯍꯥꯏꯈꯤ ꯁ꯭ꯄꯤꯆ ꯑꯃ, ꯃꯦꯃꯣꯔꯤꯌꯦꯜ ꯂꯦꯛꯆꯔ ꯑꯃ ꯄꯤꯕꯗ? ꯍꯧꯖꯤꯛ ꯍꯧꯖꯤꯛ ꯑꯣꯏꯔꯤꯕ ꯚꯥꯔꯠꯀꯤ ꯐꯣꯔꯦꯟ ꯃꯤꯅꯤꯁꯇꯔꯅ ꯃꯥꯒꯤ ꯐ꯭ꯔꯦꯖ ꯑꯃꯗ ꯑꯩꯅ ꯇꯛ ꯂꯥꯎ ꯐꯥꯔꯀꯥꯟꯗ ꯃꯥꯒꯤ ꯋꯥꯍꯟꯊꯣꯛꯁꯤ ꯀꯩꯅꯣ? ꯃꯥꯅ ꯀꯩ ꯍꯥꯏ? "India cannot afford to live with, within quote, unintegrated border regions" high. ꯑꯟꯏꯟꯇꯤꯒ꯭ꯔꯦꯇꯦꯗ ꯑꯣꯏꯕ ꯕꯣꯔꯗꯔ ꯔꯤꯖꯟꯁꯀ ꯁꯥꯒꯣꯟꯅꯔꯒ ꯏꯟꯗꯤꯌꯥ ꯍꯧꯖꯤꯛ ꯂꯩꯐꯝ ꯊꯣꯛꯇꯦꯅ ꯏꯔꯛꯑꯦꯕ꯫ ꯑꯗ ꯑꯩꯅ ꯈꯜꯂꯦ, ꯃꯥꯅ ꯑꯟꯏꯟꯇꯤꯒ꯭ꯔꯦꯇꯦꯗ ꯔꯤꯖꯟ ꯍꯥꯏꯁꯦ, ꯕꯣꯔꯗꯔ ꯔꯤꯖꯟ ꯍꯥꯏꯁꯦ ꯀꯔꯤ ꯑꯣꯏꯒꯗꯒꯦꯗ, ꯇꯦꯔꯤꯇꯣꯔꯤꯗꯤ ꯏꯟꯗꯤꯌꯟ ꯑꯥꯔꯃꯤꯅ ꯀꯟꯇ꯭ꯔꯣꯜ ꯇꯧ ꯂꯩꯔꯦ, ꯁꯤꯗꯤ ꯏꯟꯗꯤꯌꯥꯒꯤ ꯁꯔꯨꯛ ꯑꯣꯏꯔꯦ꯫ ꯁꯤꯗ ꯃꯥꯅ ꯏꯟꯇꯤꯒ꯭ꯔꯦꯇꯦꯗ ꯍꯥꯏꯁꯦ ꯀꯔꯤꯅꯣ ꯍꯥꯏ ꯀꯥꯟꯗ, ꯑꯩꯅ ꯍꯜꯂꯛꯄ ꯋꯥꯍꯟꯊꯣꯛ ꯑꯩ ꯎꯔꯛꯏꯁꯦ, ꯄꯣꯂꯤꯇꯤꯀꯦꯜꯂꯤ ꯑꯦꯟ ꯁꯥꯏꯀꯣꯂꯣꯖꯤꯀꯦꯜꯂꯤ ꯏꯟꯗꯤꯌꯥꯗ ꯌꯥꯎ ꯍꯥꯏꯕꯁꯤꯗ ꯃꯔꯩ ꯇꯧꯔꯒ ꯂꯩꯕ, ꯌꯥꯎꯅꯤꯡꯗꯕꯒꯨꯝ ꯇꯧꯕ ꯂꯩꯕ ꯃꯐꯝꯗꯨꯅꯦꯕ꯫ ꯇꯦꯔꯤꯇꯣꯔꯤꯒꯤ ꯑꯣꯏꯔꯗꯤ ꯏꯟꯇꯤꯒ꯭ꯔꯦꯇꯦꯗꯅꯦꯕ, it's controlled by Indian Army, border ꯂꯩꯗꯅ, ꯏꯟꯇꯔꯅꯦꯁꯅꯦꯜ ꯕꯣꯔꯗꯔ ꯂꯩꯔꯕ ꯃꯐꯝꯅꯦꯕ꯫ ꯑꯗꯨꯅꯤ ꯃꯥꯅ ꯁꯤꯖꯤꯟꯅꯔꯤꯕ ꯋꯥꯍꯩ ꯑꯟꯏꯟꯇꯤꯒ꯭ꯔꯦꯇꯦꯗ ꯑꯁꯦ ꯀꯃꯥꯏꯅ ꯍꯟꯒꯗꯒꯦꯗ, ꯄꯣꯂꯤꯇꯤꯀꯦꯜꯂꯤ, ꯁꯥꯏꯀꯣꯂꯣꯖꯤꯀꯦꯜꯂꯤ ꯏꯟꯗꯤꯌꯥ ꯍꯥꯏꯁꯤꯗ ꯌꯥꯎ ꯌꯥꯗꯕꯒꯤ ꯃꯔꯩ ꯇꯧꯔꯒ ꯂꯩꯕ ꯕꯣꯔꯗꯔ ꯔꯤꯖꯟ ꯂꯩꯍꯟꯕ ꯊꯣꯛꯇꯦ ꯍꯥꯏꯕꯅꯦꯕ ꯃꯥꯅ ꯍꯥꯏꯗꯣ꯫ ꯑꯗꯨꯅꯗꯤ ꯀꯥꯁꯃꯤꯔ ꯊꯨꯒꯥꯏꯔꯛꯏꯕ ꯃꯔꯝꯁꯤꯁꯨ ꯉꯁꯥꯏꯒꯤ ꯏꯟꯗꯤꯌꯥꯒꯤ ꯀꯣꯟꯁꯦꯞꯁꯤꯗ ꯀꯟꯇꯦꯁꯇꯦꯇꯦꯠ ꯑꯣꯏꯕ ꯃꯐꯝꯅꯤ꯫ ꯃꯗꯨꯒꯤ ꯃꯅꯨꯡꯗ Manipur is one of them. ꯑꯗꯨꯗꯒꯤꯅꯦꯕ ꯑꯩꯅ ꯆꯤꯡꯅꯔꯛꯇꯅ ꯍꯟꯗꯛ ꯇꯧꯔꯛꯏꯕ ꯂꯥꯂꯣꯡꯁꯦ ꯃꯁꯤ ꯊꯨꯒꯥꯏꯅꯕ ꯁꯤꯜꯂꯛꯄ ꯃꯥꯜꯂꯤ, ꯃꯥꯜꯂꯤ, ꯃꯥꯜꯂꯤ ꯑꯁꯦ ꯑꯩꯅ ꯃꯐꯝ ꯃꯐꯝ ꯈꯨꯗꯤꯡꯒꯤ ꯍꯥꯏꯖꯕꯅꯦ꯫ ꯃꯥꯅ ꯑꯥꯏꯗꯤꯌꯥ ꯑꯣꯐ ꯃꯅꯤꯄꯨꯔꯁꯨ ꯊꯨꯒꯥꯏꯕ ꯃꯆꯦꯠ ꯃꯆꯦꯠ ꯃꯆꯦꯠ꯫ ꯃꯁꯤꯒꯤ ꯊꯨꯒꯥꯏꯔꯛꯄꯁꯤꯅ ꯑꯩꯈꯣꯏꯅ ꯁꯦꯚ ꯃꯅꯤꯄꯨꯔ ꯍꯥꯏꯔꯛꯏꯕꯒꯤ ꯃꯔꯝꯁꯤ ꯃꯌꯥꯝ ꯀꯥꯎꯕꯤꯒꯅꯨ꯫ ꯑꯩꯅ ꯍꯦꯛ ꯍꯥꯏꯖꯕꯗꯨꯅꯤ, ꯉꯁꯤ ꯏꯔꯥꯕꯣꯠꯀꯤ ꯃꯄꯣꯛ ꯀꯨꯝꯑꯣꯟ ꯅꯨꯃꯤꯠꯇ ꯂꯩ ꯀꯠꯄ ꯆꯠꯄꯤꯔꯝꯒꯅꯤ, 13 ꯑꯥꯒꯁꯇ ꯇꯤꯀꯦꯟꯗ꯭ꯔꯤꯗ ꯂꯩ ꯀꯠꯄꯤꯔꯝꯒꯅꯤ ꯃꯌꯥꯝ, ꯈꯣꯡꯖꯣꯝ ꯗꯦꯁꯨ ꯆꯠꯄꯤꯔꯝꯒꯅꯤ꯫ ꯕꯠ ꯇꯧꯕꯨꯝꯁꯨ ꯄꯥꯎꯅꯥ ꯕ꯭ꯔꯖꯕꯥꯁꯤ ꯇꯤꯀꯦꯟꯗ꯭ꯔꯖꯤꯠꯅ ꯎꯈꯤꯕ ꯃꯅꯤꯄꯨꯔꯗꯣ ꯅꯠꯇꯦ ꯉꯁꯤ ꯍꯤꯡꯉꯤꯕ ꯑꯩꯈꯣꯏꯅ ꯎꯔꯤꯕ ꯃꯅꯤꯄꯨꯔꯁꯦ꯫ ꯃꯈꯣꯏꯒꯤ ꯃꯇꯝꯗ ꯄꯂꯦꯜ ꯂꯥꯟꯕ ꯉꯝꯈꯤꯗꯦ ꯍꯥꯏꯁꯤꯕꯨ ꯊꯣꯛꯈꯤꯕ꯭ꯔꯥꯕ ꯄꯥꯎꯅꯥ ꯕ꯭ꯔꯖꯕꯥꯁꯤꯒꯤ ꯃꯇꯝꯗ? ꯏꯔꯥꯕꯣꯠꯀꯤ ꯃꯇꯝꯗ ꯊꯣꯛꯈꯤꯕ꯭ꯔꯥꯕ ꯁꯤꯒꯤ ꯀꯪꯂꯥꯇꯣꯝꯕꯤꯗꯒꯤ ꯍꯦꯟꯕ ꯉꯝꯗꯦ ꯍꯥꯏꯕꯁꯤꯕꯨ? ꯍꯤꯁꯇ꯭ꯔꯤꯗ ꯉꯁꯤ ꯍꯤꯡꯍꯧꯔꯤꯕ ꯃꯤꯍꯧꯔꯣꯜꯁꯤꯅ ꯊꯦꯡꯅꯔꯕ ꯄꯣꯠꯅꯦꯕ꯫ ꯃꯅꯤꯄꯨꯔ ꯀꯥꯏꯔꯦ ꯍꯥꯏꯁꯦ ꯃꯌꯥꯝ ꯈꯪꯕꯤꯌꯨ꯫ ꯑꯩꯅꯁꯨ ꯑꯃꯁꯨ ꯑꯦꯛꯖꯥꯝꯄꯜ ꯑꯃ ꯄꯤꯖꯕꯅꯤ ꯃꯇꯝꯗ, ꯚꯣꯠ ꯂꯦꯞꯇ꯭ꯔꯤꯉꯩ ꯃꯃꯥꯡꯒꯤ ꯋꯥꯔꯤꯅꯤ꯫ ꯚꯣꯠ ꯂꯦꯞꯀꯤ ꯃꯇꯨꯡꯗꯁꯨ ꯀꯦꯝꯄꯦꯟꯗꯁꯨ ꯑꯗꯨꯝ ꯔꯤꯄꯤꯠ ꯇꯧꯖꯒꯦ ꯇꯧꯕꯕꯨꯗꯤ꯫ ꯃꯅꯤꯄꯨꯔꯁꯦ ꯃꯤꯡꯁꯦꯟꯒꯨꯝꯕ ꯑꯃꯅꯤ, ꯐ꯭ꯔꯦꯝꯗꯤ ꯀꯥꯏꯗꯕ꯫ ꯃꯤꯡꯁꯦꯟꯕꯨ ꯆꯜꯂꯤꯕ ꯎꯗꯤ ꯀꯥꯏꯗ꯭ꯔꯤ, ꯃꯅꯨꯡꯗ ꯂꯩꯕ ꯃꯤꯡꯁꯦꯟꯗꯨꯗꯤ ꯂꯣꯏꯅ ꯀ꯭ꯔꯦꯛ ꯆꯠꯂꯕꯅꯦꯕ꯫ ꯃꯤꯡꯁꯦꯟ ꯌꯦꯡꯕ ꯌꯥꯔꯣꯏ, ꯃꯔꯤ ꯉꯥꯊꯣꯛꯑꯕ ꯄꯣꯠꯅꯦꯕ ꯁꯤ꯫ ꯏꯀꯨꯏ ꯀꯨꯏꯗ꯭ꯔꯤꯉꯩꯗ ꯑꯩꯅ ꯑꯃꯨꯛ ꯃꯁꯤ ꯒ꯭ꯌꯥꯟ ꯇꯥꯅꯕ ꯑꯩꯅ ꯀꯔꯤ ꯍꯥꯏꯒꯦ, ꯏꯃꯨꯡ ꯑꯃꯅꯦ ꯀꯥꯏꯍꯟꯗ꯭ꯔꯒ ꯆꯥꯛꯈꯨꯝ ꯑꯍꯨꯝ ꯊꯣꯛꯂꯛꯄ, ꯅꯠꯇ꯭ꯔꯒ ꯊꯨꯝꯒꯤ ꯀꯧꯇꯥ ꯑꯃꯗ, ꯀꯧꯇꯥ ꯑꯆꯧꯕꯗꯨ ꯃꯅꯨꯡꯗ ꯊꯨꯝꯁꯤꯡꯗꯣ ꯃꯆꯥ ꯃꯆꯥ ꯑꯍꯨꯝ ꯑꯃꯗ ꯂꯣꯏ ꯈꯥꯏꯗꯣꯛꯑꯒ ꯑꯆꯧꯕꯒꯤ ꯃꯅꯨꯡꯗ ꯁꯨꯝ ꯍꯥꯞꯆꯤꯜꯂ ꯊꯝꯕꯗꯣ, ꯈꯔ ꯂꯩꯔꯒꯗꯤ ꯀꯩꯗꯧꯕꯩꯅꯣ ꯑꯍꯨꯝ ꯇꯣꯉꯥꯟ ꯇꯣꯉꯥꯟꯅ ꯍꯥꯞꯄꯕ ꯊꯨꯝꯗꯨꯕꯨ ꯅꯣꯏꯅ ꯑꯆꯧꯕꯗꯨꯒꯤ ꯃꯅꯨꯡꯗ ꯍꯥꯞꯆꯤꯜꯂꯤꯁꯦ ꯑꯥꯔꯊ ꯊꯣꯛꯏꯕ꯭ꯔꯥ ꯍꯥꯏꯅ ꯂꯧꯊꯣꯛꯀꯦ ꯍꯥꯏꯔꯛꯀꯅꯦꯕ꯫ ꯈꯨꯠꯊꯨꯒꯥꯏꯁꯦ ꯉꯁꯤ ꯈꯛꯇ ꯅꯠꯇꯦꯕ꯫ ꯃꯅꯤꯄꯨꯔ ꯀꯥꯏꯔꯦ ꯍꯥꯏꯁꯤꯗꯤ ꯃꯌꯥꯝ ꯒ꯭ꯌꯥꯟ ꯇꯥꯕꯤꯌꯣꯕ꯫ ꯑꯗꯣ ꯀꯅꯥꯅ ꯊꯨꯒꯥꯏꯔꯛꯏꯅꯣ ꯍꯥꯏꯁꯤꯃꯁꯨ ꯒ꯭ꯌꯥꯟ ꯇꯥꯕꯤꯌꯣ꯫ ꯃꯗꯨꯗꯩꯗꯨꯗ ꯁꯤꯗꯩꯁꯤꯗ ꯃꯤꯌꯥꯝꯒꯤ ꯃꯤꯍꯨꯠꯅꯦꯅ ꯑꯩꯈꯣꯏꯒꯤ ꯀꯣꯟꯁꯇꯤꯇ꯭ꯌꯨꯁꯟ ꯃꯈꯥ ꯈꯜꯂꯤꯕ BJPꯒꯤ ꯂꯤꯗꯔꯁꯤꯡꯁꯤꯅ ꯆꯦꯛ ꯃꯣꯛ ꯂꯥꯎꯗꯗꯅ ꯃꯥꯒꯤ ꯃꯥꯒꯤ ꯆꯧꯀ꯭ꯔꯤꯗ ꯀꯜꯂꯒ ꯂꯣꯏꯔꯦꯅ ꯉꯁꯤꯐꯥꯎ ꯋꯥ ꯆꯦꯠꯇ ꯉꯥꯡꯅ ꯂꯩꯔꯤꯕꯁꯦ, ꯉꯁꯤꯒꯤ ꯃꯤꯍꯧꯔꯣꯜꯒꯤ ꯃꯇꯝꯗ ꯀꯥꯏꯔꯕ ꯃꯅꯤꯄꯨꯔꯁꯦ ꯃꯈꯣꯏꯒꯤ ꯊꯧꯗꯥꯡ ꯀꯔꯤ ꯂꯧꯈꯤꯒꯦ ꯍꯥꯏꯁꯦ ꯍꯤꯁꯇ꯭ꯔꯤꯅ ꯁꯥꯈꯤ ꯑꯣꯏꯍꯧꯖꯅꯣꯕ ꯉꯁꯤꯒꯤ ꯃꯤꯌꯥꯝꯅ ꯅꯠꯇ꯭ꯔꯁꯨ꯫ ꯂꯥꯛꯀꯗꯧꯕ ꯏꯆꯥ ꯏꯁꯨꯁꯤꯡ, ꯂꯥꯛꯀꯗꯧꯕ ꯆꯍꯤ 100 ꯍꯤꯡꯉꯒꯗꯤ ꯑꯩꯈꯣꯏꯅꯅꯦ, ꯀꯩꯒꯨꯝꯕ ꯃꯅꯤꯄꯨꯔ ꯀꯧꯕ ꯂꯝꯁꯤꯅ ꯆꯍꯤ 100, 500 ꯍꯤꯡꯉꯛꯄ ꯃꯇꯝꯗ ꯀꯅꯥꯒꯤ ꯃꯇꯝꯗ ꯀꯥꯏꯈꯤꯒꯦꯁꯦ, ꯃꯁꯦ ꯃꯈꯣꯏ ꯃꯆꯥ ꯃꯁꯨ ꯐꯥꯎꯕ ꯁꯥꯞ ꯇꯧꯕ ꯆꯞ ꯃꯥꯟꯅꯗꯣꯏꯅꯦꯕ ꯃꯣꯏ꯫ ꯑꯗꯨꯅ ꯍꯤꯡꯉꯤꯕ ꯃꯤꯍꯧꯔꯣꯜ ꯑꯣꯏꯕ ꯑꯩꯈꯣꯏꯒꯤꯗꯗꯤ ꯃꯁꯤ ꯀꯃꯥꯏꯅ ꯇꯧꯅ ꯃꯥꯌꯣꯛꯅꯒꯗꯒꯦ ꯍꯥꯏꯁꯦ ꯑꯩꯈꯣꯏ ꯈꯟꯐꯝ ꯊꯣꯛꯑꯦꯕ ꯑꯩꯈꯣꯏꯅ꯫ ꯑꯅꯤꯁꯨꯕ ꯈꯨꯠꯊꯨꯒꯥꯏꯁꯦ ꯀꯃꯥꯏꯅ ꯊꯨꯒꯥꯏꯒꯦ ꯑꯃꯨꯛ ꯌꯦꯡꯕꯤꯌꯣꯕ꯫ ꯑꯅꯤꯁꯨꯕ ꯈꯨꯠꯊꯨꯒꯥꯏ, ꯑꯩꯈꯣꯏꯒꯤ CLV ꯄꯥꯕꯨꯡ ꯏꯕꯣꯕꯤꯅ ꯌꯥꯝ ꯇꯣꯏꯅ ꯃꯌꯥꯝꯅ ꯃꯨꯟꯅ ꯈꯪꯗꯕꯒꯤ ꯋꯥꯅꯤ꯫ ꯃꯥꯔꯀꯦꯠ ꯗꯥꯎꯟ ꯆꯠꯂꯕꯅꯤ, ꯏꯟꯁꯥꯡ ꯅꯥꯄꯤ ꯂꯩꯕꯁꯤꯡ ꯉꯁꯥꯏ ꯄꯣꯠ ꯂꯩꯕ ꯌꯥꯗꯦ꯫ ꯁꯤ ꯀꯨꯏꯔꯦꯕ꯫ ꯁꯤꯁꯨ ꯑꯩꯅ ꯚꯣꯠ ꯂꯦꯞꯇ꯭ꯔꯤꯉꯩꯒꯤ ꯃꯃꯥꯡꯒꯤ ꯁꯤꯒꯤ ꯏꯟꯁꯥꯡꯁꯦ ꯍꯧꯔꯛꯄ ꯃꯇꯝꯗ ꯍꯥꯏꯕꯅꯦꯕ꯫ ꯄꯩꯁꯥ ꯈꯥꯏꯒꯠꯄ, ꯂꯂꯣꯟ ꯏꯇꯤꯛꯀꯤ ꯃꯤꯗ ꯇꯧꯔꯒ ꯗꯨꯀꯥꯟ ꯂꯣꯟꯁꯤꯟ ꯂꯣꯟꯁꯤꯜꯂꯒ ꯒꯨꯋꯥꯍꯥꯇꯤꯗ ꯍꯣꯡꯗꯣꯛꯈꯤꯕ ꯗꯨꯀꯥꯟ, ꯑꯦꯟꯇꯔꯄ꯭ꯔꯦꯅꯔ ꯃꯆꯥ ꯃꯆꯥ ꯊꯣꯛꯆꯔꯝꯕ ꯃꯅꯤꯄꯨꯔ ꯃꯆꯥ, ꯁꯦꯟ ꯈꯥꯏꯕ ꯍꯦꯟꯖꯜꯂꯛꯇꯅ, ꯑꯗꯒꯤ ꯄꯦꯇ꯭ꯔꯣꯜ ꯄꯝꯞ ꯊꯤꯡꯖꯤꯟꯈꯤꯕ ꯃꯌꯥꯝ ꯈꯪꯕꯤꯍꯧꯕ ꯅꯠꯇ꯭ꯔꯣ? ꯀꯟꯅ ꯀꯨꯀꯤꯒ ꯂꯥꯟ ꯃꯔꯤ ꯇꯧꯔꯛꯁꯤꯗ ꯃꯔꯛꯇꯁꯨ ꯑꯩꯈꯣꯏ ꯄꯦꯇ꯭ꯔꯣꯜ ꯄꯝꯞ ꯊꯤꯡꯖꯤꯜꯂꯛꯏꯅꯦꯕꯗꯣ ꯀꯅꯥꯅꯅꯣꯕꯗꯣ? ꯃꯅꯨꯡ ꯍꯨꯠꯅ ꯁꯦꯟꯃꯤꯠꯂꯣꯟ ꯊꯨꯒꯥꯏꯅꯕ ꯁꯤꯜꯂꯛꯄ, ꯑꯩꯈꯣꯏꯒꯤ ꯁꯦꯟ ꯊꯨꯝꯒꯤ ꯂꯝꯕꯤꯗꯁꯨ ꯊꯨꯒꯥꯏꯕꯅꯦ꯫ ꯃꯤꯑꯣꯏꯕꯒꯤ ꯄꯨꯟꯁꯤꯗ ꯅꯪꯒꯤ ꯁꯦꯜ ꯊꯨꯝ ꯍꯥꯏꯁꯤꯗꯤ ꯕꯥꯏꯑꯣꯂꯣꯖꯤꯀꯦꯜ ꯍꯤꯡꯕꯒ ꯌꯥꯝꯅ ꯃꯔꯤ ꯂꯩꯅꯕ ꯄꯣꯠꯅꯤ꯫ ꯁꯤꯁꯨ ꯏꯀꯣꯅꯣꯃꯤꯛꯁ ꯇꯝꯕ ꯁꯥꯇ꯭ꯔꯁꯤꯡ ꯃꯃꯥꯡꯒꯤ ꯂꯥꯏꯔꯤꯛ ꯇꯝꯕꯗ ꯌꯥꯎꯔꯛꯑꯃꯅꯤ꯫ ꯃꯤꯑꯣꯏꯕ ꯑꯃꯅ ꯇꯥꯏꯕꯪꯄꯥꯟꯁꯤꯗ ꯄꯣꯛꯂꯛꯄꯗꯗꯤ ꯆꯥꯕ ꯊꯛꯄꯒꯤ ꯃꯁꯤꯒ ꯃꯔꯤ ꯂꯩꯅꯅ ꯃꯦꯅꯦꯖ ꯇꯧꯔꯤꯕꯗꯨꯅꯤ ꯑꯩꯈꯣꯏꯅ ꯏꯀꯣꯅꯣꯃꯤꯛꯁ ꯍꯥꯏꯁꯦ꯫ ꯑꯗꯨꯅ ꯁꯦꯟꯃꯤꯠꯂꯣꯟ ꯊꯨꯒꯥꯏꯔꯛꯑꯕ ꯈꯨꯟꯅꯥꯏꯗꯣ, ꯑꯩꯅ ꯃꯁꯤ ꯍꯩꯔꯥꯡꯒꯣꯏꯊꯣꯡꯗ ꯌꯥꯝ ꯆꯥꯛꯅ ꯍꯥꯏꯈꯤꯕ ꯑꯃ ꯌꯥꯎꯅꯤ꯫ ꯈꯨꯔꯨ ꯈꯨꯗ ꯇ꯭ꯔꯥꯛ ꯂꯥꯎ ꯀꯨꯜꯍꯜꯂꯒꯅꯦ, ꯅꯤꯔꯒ ꯆꯥꯍꯟꯒꯦꯅ ꯑꯃꯨꯛ ꯇꯧꯔꯛꯄꯅꯦꯕ, ꯈꯤꯇꯪ ꯆꯥꯎꯈꯠꯄ ꯍꯧꯔꯛꯄꯁꯤꯗ꯫ ꯃꯄꯥꯟꯗ ꯊꯕꯛ ꯇꯧꯗꯨꯅ ꯀꯝꯄꯦꯅꯤ, ꯑꯩꯅ ꯍꯟꯗꯛ ꯆꯠꯂꯛꯄꯗꯅꯦ, ꯑꯩꯈꯣꯏ ꯂꯝꯗꯝꯁꯤꯒꯤ ꯃꯆꯥ, ꯃꯩꯇꯩ ꯃꯆꯥꯁꯨ ꯌꯥꯎꯔꯒ, ꯌꯥꯝ ꯆꯥꯎꯊꯣꯛꯆꯅꯤꯡꯉꯥꯏ ꯑꯣꯏꯕ ꯃꯩꯇꯩ ꯃꯆꯥ ꯅꯍꯥ ꯌꯥꯝ ꯂꯩꯍꯧꯋꯤ꯫ ꯃꯤ 40-50 ꯊꯕꯛ ꯄꯤꯔꯒ ꯃꯁꯥꯒꯤ ꯀꯝꯄꯦꯅꯤ ꯇꯧꯔꯒ ꯃꯦꯇ꯭ꯔꯣꯄꯣꯂꯤꯇꯟ ꯁꯤꯇꯤꯗ ꯂꯩꯍꯧꯕ ꯃꯅꯤꯄꯨꯔ ꯃꯆꯥ ꯂꯩꯌꯦꯕꯁꯦ ꯑꯩ ꯐꯖꯅ ꯈꯪꯉꯦꯕ ꯍꯟꯗꯛ꯫ ꯃꯣꯏ ꯀꯌꯥꯒꯨꯝꯕ ꯑꯃꯅ ꯌꯨꯝꯗ ꯍꯜꯂꯛꯅꯕ ꯄ꯭ꯂꯥꯟ ꯇꯧꯖꯔꯝꯕ ꯂꯣꯏ ꯀꯥꯏꯈ꯭ꯔꯦ꯫ ꯃꯅꯤꯄꯨꯔꯗ ꯍꯟꯖꯔꯛꯑꯀꯥꯟꯗ ꯕꯤꯖꯤꯅꯦꯁ ꯍꯧꯔꯝꯕ ꯑꯃ ꯆꯦꯜꯂꯒ ꯍꯧꯖꯤꯛ ꯒꯧꯍꯥꯇꯤꯗ ꯈꯔ ꯂꯩꯈꯤ, ꯑꯁꯥꯝ ꯇꯧꯕ ꯂꯩꯈꯤꯕ꯫ ꯁꯦꯟꯃꯤꯠꯂꯣꯟꯁꯦ ꯆꯨꯝꯅꯒꯤ ꯅꯣꯡꯃꯒꯤ ꯍꯥꯖꯤꯔꯥ ꯇꯥꯟꯖꯔꯤꯕ ꯃꯤ ꯁꯣꯛꯄ, ꯁꯤꯒꯤ ꯂꯦꯕꯔꯔ ꯑꯩꯈꯣꯏꯒꯤ ꯁꯥꯃꯨ ꯃꯈꯣꯡꯗ ꯐꯝꯕ ꯀꯥꯡꯕꯨ, ꯑꯗꯩ ꯄꯤꯁꯨꯝꯊꯣꯡꯗ ꯐꯝꯃꯤꯕ ꯀꯥꯡꯕꯨꯁꯤꯗ ꯅꯠꯇꯅ ꯅꯣꯡꯃꯒꯤ ꯆꯔꯥꯗ꯭ꯔꯒ ꯃꯅꯥ ꯃꯁꯤꯡ ꯈꯔ ꯌꯣꯜꯂꯤꯕ ꯏꯃꯥ ꯏꯕꯦꯟꯁꯤꯡꯗꯒꯤ ꯍꯧꯔꯒ ꯗꯨꯀꯥꯟ ꯐꯝꯕꯗꯒꯤ ꯍꯧꯔꯒ ꯑꯗꯨꯃꯥꯏꯅ ꯑꯩꯈꯣꯏꯒꯤ ꯀꯝꯄꯦꯅꯤ ꯂꯤꯡꯈꯠꯂ ꯇꯧꯖꯕ ꯐꯥꯎꯕꯗ ꯂꯣꯏꯅꯃꯛ ꯄꯥꯛꯇꯛꯅꯅ ꯁꯣꯛꯄꯅꯦ꯫ ꯑꯁꯦ ꯃꯌꯥꯝ ꯀꯥꯎꯕꯤꯒꯅꯣꯕ꯫ ꯏꯀꯣꯅꯣꯃꯤ ꯌꯥꯝ ꯊꯤꯅ ꯁꯣꯛꯑꯕꯅꯦꯕ ꯑꯩꯈꯣꯏꯁꯦ꯫ ꯑꯁꯦ ꯄꯥꯕꯨꯡꯒꯤ ꯐꯖꯕ ꯐ꯭ꯔꯦꯖ ꯍꯥꯏꯔꯒ ꯃꯅꯤꯄꯨꯔꯒꯤ ꯁꯦꯟꯃꯤꯠꯂꯣꯟꯁꯦ ꯆꯍꯤ 15 CM ꯑꯣꯏꯔꯝꯃꯅꯤ, ꯁꯤꯠ ꯅꯥꯟ ꯈꯪꯉꯤꯅꯤ ꯃꯥꯅ꯫ ꯄꯥꯕꯨꯡꯅ ꯂꯣꯏ ꯈꯪꯉꯤꯅꯤ, ꯃꯥꯅ ꯎꯔꯛꯏꯅꯤ, ꯑꯣꯐꯤꯁꯥꯔ ꯍꯥꯟꯅ ꯃꯥꯏ ꯃꯈꯥ ꯊꯕꯛ ꯇꯧꯔꯝꯁꯨ ꯄꯥꯎ ꯄꯤꯔꯛꯄ ꯖꯥꯠꯅꯤ꯫ ꯃꯅꯤꯄꯨꯔꯒꯤ ꯁꯦꯟꯃꯤꯠꯂꯣꯟꯁꯦ ꯄꯥꯕꯨꯡꯒꯤ ꯋꯥꯍꯩꯗ ꯑꯩꯅ ꯄꯨꯖꯔꯀꯥꯟꯗ ꯃꯥ ꯀꯩ ꯍꯥꯏꯒꯦꯗ, ICUꯗ ꯂꯩꯔꯤꯕꯅꯤ ꯍꯧꯖꯤꯛꯁꯤ ꯍꯥꯏ꯫ ꯃꯤ ꯑꯅꯥꯕꯁꯤ ICUꯗ ꯊꯝꯃꯛꯄꯁꯦ ꯂꯣꯏꯔꯛꯑꯕꯅꯦꯕ꯫ ꯁꯤ ꯑꯩꯅ ꯅꯍꯥꯟ ꯑꯩꯈꯣꯏꯒꯤ ꯖꯨꯅꯤꯌꯔꯁꯤꯡ ꯑꯃ, ꯑꯆꯧꯕ ꯑꯣꯐꯤꯁꯥꯔ ꯑꯣꯏꯕ ꯍꯥꯏꯇꯥꯔꯦ, ꯃꯣꯏ ꯑꯃꯅꯤ ꯋꯥꯔꯤ ꯁꯥꯕꯗ ꯀꯔꯤ ꯇꯝꯃꯛꯀꯦꯗ, "ꯇꯥꯃꯣ, ꯇꯣꯂꯣꯞ ꯄꯤꯕ ꯐꯥꯎꯕ ꯋꯥꯅ ꯌꯥꯝ ꯊꯤꯅ ꯄꯤꯔꯖꯥꯠꯅꯤ ꯍꯧꯖꯤꯛ" ꯍꯥꯏ꯫ ꯑꯩꯈꯣꯏꯅ ꯍꯤꯡꯉꯤꯕꯁꯦ, ꯗꯨꯀꯥꯟ ꯃꯁꯤꯡ ꯍꯟꯊꯔꯛꯄ, ꯑꯩꯅ ꯁꯦꯔꯧꯗꯒ ꯆꯠꯄꯗ ꯇꯥꯃꯣ ꯔꯟꯖꯤꯠꯅ ꯂꯩꯕ,